ꯇꯥꯕꯤꯔꯤꯕꯣ? ꯑꯣ, ꯇꯥꯕꯤꯔꯤꯕꯣ? ꯑꯧ, ꯇꯥꯔꯦ, ꯇꯥꯔꯦ, ꯂꯥꯛꯑꯦ꯫ ꯀꯔꯤꯅꯣ ꯅꯨꯃꯤꯠ ꯄꯥꯛꯀꯧꯗ ꯀꯧꯏ, ꯅꯪꯅ ꯊꯕꯛ ꯁꯨꯐꯝꯒ ꯈꯪꯗꯦ꯫ ꯀꯩꯗꯧꯔꯒꯦꯅꯦ? ꯄꯥꯕꯨꯡ ꯌꯦꯅꯥꯎꯗꯨ ꯀꯔꯝ ꯀꯥꯟ ꯍꯪꯕꯤꯔꯨꯒꯦ ꯍꯥꯏꯅꯣ? ꯄꯥꯕꯨꯡ ꯌꯦꯅꯥꯎꯗꯨ ꯀꯔꯝ ꯀꯥꯟ ꯍꯪꯕꯤꯔꯨꯒꯦ ꯍꯥꯏꯅꯣ? ꯑꯩꯗꯤ ꯀꯩꯁꯨ ꯅꯥꯗꯦꯅ ꯀꯩꯅꯣ꯫ ꯑꯗꯨ ꯍꯥꯏꯕ ꯅꯠꯇꯤꯌꯦ꯫ ꯄꯥꯕꯨꯡꯒꯤ ꯑꯅꯥꯕ ꯍꯥꯏꯕꯅꯦ꯫ ꯑꯣ, ꯅꯪ ꯍꯥꯏꯁꯤ ꯄꯥꯕꯨꯡꯒꯤ ꯑꯅꯥꯕ? ꯑꯩꯈꯣꯏ ꯏꯀꯨꯕꯣꯛꯀꯤ ꯋꯥꯔꯣ? ꯍꯣꯏ, ꯍꯣꯏ, ꯍꯣꯏ꯫ ꯑꯗꯨ ꯀꯔꯝ ꯀꯥꯟ ꯍꯪꯕꯤꯔꯨꯒꯦ ꯍꯥꯏꯅꯣꯕ? ꯑꯗꯨꯗ ꯑꯩꯗꯤ ꯅꯥ ꯄꯪꯉꯤꯅꯦ, ꯑꯗꯨ ꯀꯃꯥꯏꯅ ꯍꯪꯗꯣꯏꯅꯣ? ꯑꯩ ꯏꯀꯥꯏꯅꯦ꯫ ꯑꯗꯨꯒꯤꯕꯨ ꯕꯥꯞꯅ ꯁꯥꯒꯠꯂꯒ ꯑꯗꯨꯝ ꯉꯥꯡ ꯌꯥꯕꯗꯨꯕꯨ ꯑꯩ ꯇꯥꯛꯀꯦꯁꯦ꯫ ꯀꯩ ꯍꯥꯏꯕ? ꯑꯗꯨꯒꯤꯕꯨ ꯑꯩ ꯇꯥꯛꯀꯦ ꯍꯥꯏꯕ꯫ ꯇꯥꯛꯑꯣ, ꯅꯪ ꯀꯃꯥꯏꯅ ꯇꯥꯛ? ꯍꯣ, ꯄꯥꯕꯨꯡꯗꯣ ꯑꯅꯥꯕ ꯈꯔ ꯐꯒꯠꯂꯦ ꯍꯥꯏꯕꯅꯦ꯫ ꯄꯥꯕꯨꯡꯂꯣ? ꯑꯗꯨ ꯅꯪ ꯆꯠꯂꯨꯔꯣ꯫ ꯑꯗꯨꯒ ꯄꯥꯕꯨꯡꯗ ꯍꯦꯛ ꯌꯧꯕꯒꯅꯦ, ꯄꯥꯕꯨꯡ ꯀꯌꯥꯝ ꯐꯒꯠꯂꯒꯦ ꯍꯪꯉꯣ꯫ ꯀꯌꯥꯝ ꯐꯒꯠꯂꯒꯦ ꯍꯪꯉꯣ? ꯄꯥꯕꯨꯡꯅ ꯁꯣꯏꯗꯅ ꯈꯔ ꯐꯔꯦ ꯈꯨꯝꯃꯛꯀꯅꯤꯗꯅ꯫ ꯐꯔꯦ ꯈꯨꯝꯃꯛꯀꯅꯤ꯫ ꯑꯗ ꯅꯪ ꯐꯔꯦ ꯐꯔꯦ ꯍꯥꯏꯔꯝꯃꯣ꯫ ꯐꯔꯦ ꯐꯔꯦꯅ꯫ ꯑꯗꯒꯤ ꯄꯥꯕꯨꯡ ꯀꯔꯤ ꯍꯤꯗꯥꯛ ꯆꯥꯕꯤꯒꯦ ꯍꯪꯉꯣ꯫ ꯀꯔꯤ? ꯄꯥꯕꯨꯡꯗꯤ ꯍꯤꯗꯥꯛ ꯊꯛꯑꯝꯃꯣꯏꯗ꯫ ꯅꯠꯇꯦ, ꯗꯥꯛꯇꯔꯒꯤ ꯍꯤꯗꯥꯛ ꯍꯥꯏꯕꯅꯦ꯫ ꯗꯥꯛꯇꯔꯒꯤ ꯍꯤꯗꯥꯛ? ꯑꯗ ꯃꯥꯅ ꯁꯣꯏꯗꯅ ꯍꯤꯗꯥꯛ ꯃꯃꯤꯡ ꯑꯁꯤ ꯈꯨꯝꯃꯛꯀꯅꯤꯗꯅ꯫ ꯑꯗꯨꯗ ꯌꯥꯝ ꯐꯕ ꯍꯤꯗꯥꯛꯅꯦ, ꯑꯩꯁꯨ ꯃꯔꯛ ꯃꯔꯛꯇ ꯆꯥꯏ ꯍꯥꯏꯕꯤꯌꯣ꯫ ꯑꯠꯆꯥ, ꯑꯠꯆꯥ, ꯌꯥꯝ ꯐꯕ ꯍꯤꯗꯥꯛꯅꯤ꯫ ꯑꯗꯒꯤ ꯀꯔꯝꯕ ꯗꯥꯛꯇꯔꯗ ꯌꯦꯡꯒꯦ ꯍꯪꯕꯤꯔꯣ꯫ ꯗꯥꯏꯔꯦꯛꯇꯔ? ꯅꯠꯇꯦ, ꯗꯥꯛꯇꯔ ꯍꯥꯏꯕꯅꯦ꯫ ꯗꯥꯛꯇꯔ? ꯑꯗ ꯗꯥꯛꯇꯔꯗꯣ ꯍꯥꯏꯔꯛꯀꯅꯤꯗꯅ꯫ ꯑꯗꯣ ꯌꯥꯝ ꯐꯕ ꯗꯥꯛꯇꯔꯅꯤ ꯍꯥꯏꯔꯣ꯫ ꯌꯥꯝ ꯐꯕ ꯗꯥꯛꯇꯔꯅꯤ ꯁꯤꯅꯤ꯫ ꯑꯠꯆꯥ, ꯑꯠꯆꯥ꯫ ꯈꯪꯉꯅꯤꯀꯣ? ꯈꯪꯉꯅꯤ, ꯈꯪꯉꯅꯤ꯫ ꯑꯣ꯫ ꯁꯤ ꯌꯥꯝ ꯂꯥꯏꯕꯁꯤꯕꯨ ꯑꯩ ꯍꯧꯖꯤꯛꯃꯛ ꯆꯠꯂꯒ ꯍꯪꯉꯨꯔꯒꯦ ꯍꯦꯛꯇ꯫ ꯆꯠꯂꯨꯔꯣ, ꯆꯠꯂꯨꯔꯣ꯫ ꯑꯩ ꯍꯧꯖꯤꯛꯃꯛ ꯍꯪꯉꯨꯔꯒꯦ꯫ ꯑꯁ, ꯑꯩꯁꯦ ꯃꯇꯝꯁꯦ ꯁꯨꯗꯣꯔꯦ꯫ ꯖꯣꯝꯂꯥꯏꯒ ꯁꯨꯝ ꯁꯨꯝ ꯅꯛꯁꯤꯜꯂꯛꯄ ꯀꯩꯅꯣꯝ ꯇꯧꯔꯦ꯫ ꯑꯦ, ꯄꯥꯕ ꯏꯕꯥꯏ ꯊꯣꯛꯂꯛꯑꯦ꯫ ꯑꯦ, ꯄꯥꯕꯁꯤꯗꯤ ꯌꯥꯝ ꯃꯁꯥꯕꯨ ꯌꯥꯝ ꯐꯒꯠꯂꯝꯃꯦꯗ꯫ ꯄꯥꯕ, ꯑꯩ ꯂꯥꯛꯏꯌꯦ꯫ ꯑꯣ, ꯅꯕꯣꯏꯇꯣꯟ ꯂꯥꯛꯑꯕ꯭ꯔꯥ? ꯆꯥ ꯊꯛꯄꯒ ꯐꯪꯖꯅꯕ ꯈꯤꯇ ꯂꯣꯟꯕꯤꯔꯨ ꯆꯠꯂꯣ, ꯏꯕꯨꯡꯉꯣ꯫ ꯍꯣꯏ, ꯄꯥꯕ꯫ ꯆꯠꯂꯣ, ꯆꯠꯂꯣ꯫ ꯑꯣ, ꯏꯀꯨꯕꯣꯛ, ꯁꯣꯝꯗ ꯑꯣꯏꯅ ꯐꯝꯒꯦ꯫ ꯐꯝꯃꯣ, ꯐꯝꯃꯣ, ꯐꯝꯃꯣ꯫ ꯋꯥꯔꯤ ꯁꯥꯕ ꯅꯨꯡꯉꯥꯏꯅꯤ ꯁꯣꯝꯗꯅ꯫ ꯏꯀꯨꯕꯣꯛ꯫ ꯇꯥꯏ, ꯇꯥꯏ꯫ ꯑꯅꯥꯕꯁꯤꯕꯨ ꯈꯔ ꯐꯔꯕꯣ? ꯀꯃꯥꯏꯅ ꯇꯧꯕꯤꯔꯤꯒꯦ? ꯑꯁ, ꯀꯃꯥꯏ ꯍꯥꯏꯗꯣꯏꯅꯣ ꯈꯪꯗ꯭ꯔꯦꯗ ꯏꯕꯨꯡꯉꯣ꯫ ꯅꯣꯡ ꯅꯣꯡꯒꯤ ꯁꯨꯝ ꯁꯨꯝ ꯁꯣꯟꯖꯜꯂꯛꯏ꯫ ꯁꯤꯕꯨ ꯁꯤꯗꯧꯔꯕ ꯈꯪꯗ꯭ꯔꯦꯅꯦꯍꯦ꯫ ꯑꯠꯆꯥ, ꯑꯠꯆꯥ꯫ ꯑꯗꯨꯗꯤ ꯌꯥꯝꯅ ꯐꯒꯠꯂꯦꯅꯦ ꯏꯀꯨꯕꯣꯛ꯫ ꯑꯦ, ꯑꯩꯅ ꯁꯤꯗꯧꯔꯦ ꯍꯥꯏꯔꯒ ꯃꯥꯅ ꯅꯨꯡꯉꯥꯏꯕ ꯑꯃ ꯌꯥꯎꯔꯤ꯫ ꯀꯔꯤ ꯉꯥꯡꯉꯤꯅꯣ? ꯃꯁꯤ ꯁꯣꯏꯔꯣꯏꯁꯦ꯫ ꯍꯤꯗꯥꯛꯇꯤ ꯆꯥꯡ ꯅꯥꯏꯅ ꯆꯥꯕꯤꯔꯤꯀꯣ ꯏꯀꯨꯕꯣꯛ? ꯑꯣ, ꯍꯤꯗꯥꯛꯂꯣ? ꯆꯥꯡ ꯅꯥꯏꯅ ꯑꯗꯨꯝ ꯆꯥꯖꯔꯤ ꯍꯥꯏꯇꯥꯔꯦ꯫ ꯀꯔꯤ ꯀꯔꯤ ꯍꯤꯗꯥꯛꯀꯗꯤ ꯆꯥꯕꯤꯒꯦ? ꯑꯣ, ꯑꯩꯅ ꯆꯥꯕ ꯍꯤꯗꯥꯛꯁꯤꯔꯣ? ꯂꯧ ꯍꯤꯗꯥꯛ, ꯁꯦꯅꯤꯇꯥꯏꯖꯔ, ꯀꯩ ꯀꯩꯅꯣ ꯑꯗꯨꯝ ꯆꯥꯕ ꯌꯥꯕ ꯆꯥꯔꯤꯅꯦ꯫ ꯏꯀꯨꯕꯣꯛ, ꯑꯗꯨꯗꯤ ꯌꯥꯝꯅ ꯐꯕ ꯍꯤꯗꯥꯛꯅꯤꯅꯦ ꯑꯗꯨꯗꯤ꯫ ꯌꯥꯝ ꯊꯨꯅ ꯐꯒꯠꯂꯅꯤ ꯏꯀꯨꯕꯣꯛꯁꯦ꯫ ꯂꯧ ꯍꯤꯗꯥꯛ ꯆꯥꯔꯦ ꯍꯥꯏꯔꯒ ꯐꯩ ꯍꯥꯏꯁꯤꯕꯨ꯫ ꯃꯁꯤ ꯅꯥꯕ ꯂꯣꯏ ꯇꯣꯛꯊꯣꯛꯑ ꯍꯧꯒꯠꯂ ꯀꯤꯟ ꯊꯤꯟꯁꯤꯔ ꯈꯪꯗꯦꯅꯦ꯫ ꯀꯔꯤꯕꯨ ꯉꯥꯡꯉꯤꯅꯣ? ꯑꯗꯣ ꯗꯣꯛꯇꯔꯗꯤ ꯀꯅꯥꯗ ꯌꯦꯡꯒꯦ? ꯃꯣꯏ ꯗꯣꯛꯇꯔꯦꯠ ꯀꯥꯏꯗꯨꯅꯒ ꯌꯦꯡꯕ꯭ꯔꯥꯕ? ꯑꯩꯅ ꯌꯦꯡꯕ ꯗꯣꯛꯇꯔꯁꯤꯔꯣ? ꯃꯣꯏꯒꯤ ꯖꯣꯝꯔꯥꯖ ꯍꯥꯏꯕ ꯍꯦꯗ ꯑꯣꯐ ꯗꯤꯄꯥꯔꯠꯃꯦꯟꯗꯨꯅ ꯌꯦꯡꯉꯤꯅꯦꯍꯦ꯫ ꯑꯠꯆꯥ, ꯑꯠꯆꯥ꯫ ꯑꯗꯨꯒꯤ ꯗꯣꯛꯇꯔꯗꯨꯗꯤ ꯏꯀꯨꯕꯣꯛ ꯃꯥꯂꯦꯝꯁꯤꯗ ꯈ꯭ꯋꯥꯏꯗꯒꯤ ꯐꯕ ꯗꯣꯛꯇꯔꯅꯤ ꯏꯀꯨꯕꯣꯛ꯫ ꯍꯥ? ꯍꯥ? ꯍꯥꯏ ꯃꯌꯥꯝ, ꯑꯩꯅ ꯁꯤꯗ꯭ꯔꯤꯉꯩꯁꯤꯗ ꯃꯌꯥꯝꯅ ꯅꯨꯡꯁꯤꯕꯤꯔꯗꯤ ꯁꯕꯁꯀ꯭ꯔꯥꯏꯕ ꯈꯔ ꯇꯧꯕꯤꯔꯝꯃꯨ, ꯂꯥꯏꯛꯁꯨ ꯇꯧꯕꯤꯔꯝꯃꯨ, ꯁꯤꯌꯔꯁꯨ꯫ ꯁꯤꯌꯔꯁꯨ ꯇꯧꯕꯤꯔꯝꯃꯨ ꯍꯥꯏꯖꯔꯤ꯫ ꯑꯗꯣ ꯃꯌꯥꯝ, ꯉꯁꯤ ꯚꯤꯗꯤꯑꯣꯁꯦ ꯅꯨꯡꯉꯥꯏꯔꯝꯃꯗꯤ ꯑꯗꯨꯝ ꯇꯧꯁꯟꯕꯤꯔꯝꯃꯨꯀꯣ꯫ ꯑꯩ ꯀꯨꯏꯔꯔꯣꯏꯍꯦ, ꯀꯨꯏꯔꯔꯣꯏ, ꯀꯨꯏꯔꯔꯣꯏ꯫ ꯑꯗꯣ ꯏꯀꯨꯕꯣꯛꯅ ꯁꯤꯗ꯭ꯔꯤꯉꯩꯗ ꯗꯥꯟꯁ ꯑꯃ ꯇꯧꯈꯥꯏꯁꯤ ꯀꯩꯅꯣ ꯏꯀꯨꯕꯣꯛ꯫ Impressive. Oh, yeah.